ꯀꯔꯤꯒꯨꯝꯕ ꯁꯤꯆꯨꯋꯦꯁꯟ ꯃꯆꯥ ꯑꯃꯒꯤꯁꯨ, ꯀꯔꯤꯒꯨꯝꯕ ꯑꯃꯒꯤꯁꯨ, ꯄꯦꯟꯗꯕ ꯑꯃꯒꯤꯁꯨ, ꯑꯃ ꯇꯧꯕꯒꯤꯁꯨ, ꯃꯅꯤꯄꯨꯔ ꯕꯟ ꯀꯧꯕꯒꯨꯝꯕ, ꯑꯗꯒꯤ ꯖꯦꯅꯔꯦꯜ ꯁ꯭ꯇ꯭ꯔꯥꯏꯛ ꯇꯧꯕꯒꯨꯝꯕ ꯋꯥꯔꯤꯉꯩ ꯃꯔꯛꯁꯤꯗ ꯇꯧꯒꯅꯨ, ꯇꯧꯕꯤꯒꯅꯨ꯫ ꯍꯣꯠꯅꯕ ꯑꯩ ꯊꯣꯛꯄ, ꯑꯩꯒꯤ ꯑꯦꯔꯤꯌꯥꯗ ꯑꯩ ꯄꯥꯏꯔꯒ ꯇꯧꯕꯗꯤ ꯌꯥꯔꯔꯣꯏ꯫ ꯒꯣꯔꯃꯦꯟ ꯂꯩ, ꯁꯥꯁꯟ ꯂꯩꯍꯟꯁꯤ꯫ ꯍꯌꯦꯡ ꯃꯦꯇ꯭ꯔꯤꯛ ꯄꯔꯤꯈꯥ ꯑꯉꯥꯡꯁꯤꯡꯗꯁꯨ ꯂꯩ꯫ ꯑꯗꯨꯒ ꯕꯟ, ꯕ꯭ꯂꯣꯀꯦꯠ, ꯖꯦꯅꯔꯦꯜ ꯁ꯭ꯇ꯭ꯔꯥꯏꯛ, ꯂꯣꯒꯤ ꯃꯇꯨꯡ ꯏꯟꯅ, ꯑꯥꯏꯟꯒꯤ ꯃꯇꯨꯡ ꯏꯟꯅ, ꯅꯤꯌꯣꯝꯒꯤ ꯃꯇꯨꯡ ꯏꯟꯅ ꯊꯕꯛ ꯇꯧꯃꯤꯟꯅꯁꯤ꯫ ꯑꯗꯨꯒ ꯍꯦꯛꯇ ꯑꯣꯔꯒꯅꯥꯏꯖꯦꯁꯟ ꯑꯃ ꯊꯣꯛꯄ ꯄꯪꯁꯦꯝ ꯁꯦꯝꯕ, ꯃꯥ ꯑꯅꯤꯡ ꯑꯅꯤꯡ ꯄꯪꯇꯧ ꯇꯧꯔꯒꯗꯤ ꯃꯗꯨ ꯒꯣꯔꯃꯦꯟꯁꯨ ꯇꯨꯃꯤꯟꯅ ꯂꯩꯕ ꯉꯥꯛꯇꯅꯤ꯫ ꯑꯗꯨ ꯒꯣꯔꯃꯦꯟꯅ ꯑꯦꯛ ꯇꯧꯔꯀꯥꯟꯗꯁꯨ ꯒꯣꯔꯃꯦꯟ ꯍꯥꯏꯔꯛꯀꯅꯤ꯫ ꯑꯗꯨꯅ ꯃꯗꯨ ꯑꯩꯒꯤ ꯑꯥꯔꯅꯦꯁ ꯑꯄꯤꯜ, ꯃꯥꯡꯈ꯭ꯔꯤꯕ ꯊꯥ 5 10ꯒꯤ ꯃꯇꯝꯁꯦ ꯐꯨꯒꯠꯅꯅꯕ ꯀꯅꯥꯒꯨꯝꯕ ꯀꯅꯥꯒꯨꯝꯕꯤ ꯑꯃꯠꯇꯅ ꯑꯦꯅꯤ ꯏꯁꯨ ꯑꯃꯒꯤ ꯃꯅꯤꯄꯨꯔꯗ ꯕꯟ, ꯕ꯭ꯂꯣꯀꯦꯠ, ꯖꯦꯅꯔꯦꯜ ꯁ꯭ꯇ꯭ꯔꯥꯏꯛ, ꯑꯗꯒꯤ ꯍꯥꯏꯋꯦ ꯕ꯭ꯂꯣꯀꯦꯠꯅꯆꯤꯡꯕꯁꯦ ꯑꯃꯠꯇ ꯇꯧꯕꯤꯗꯅꯕ ꯑꯩ ꯑꯄꯤꯜ ꯇꯧꯖꯩ꯫ ꯃꯌꯥꯝ, ꯋꯥꯟꯁ ꯑꯦꯒꯦꯟ, ꯑꯩ ꯂꯣꯅꯤꯁꯤꯡꯗ ꯑꯩ thanks ꯇꯧꯖꯔꯤ꯫